ꯊꯧꯕꯥꯜ ꯗꯤꯁꯇ꯭ꯔꯤꯛꯀꯤ ꯑꯣꯏꯕ ꯗꯤꯁꯇ꯭ꯔꯤꯛ ꯂꯦꯚꯦꯜ ꯑꯁꯥ ꯀꯟꯚꯦꯟꯁꯟ 2025 ꯉꯁꯤ ꯊꯧꯕꯥꯜꯗ ꯂꯩꯕ CMOꯒꯤ ꯑꯣꯐꯤꯁ ꯀꯝꯄ꯭ꯂꯦꯛꯁꯇ ꯗꯤꯁꯇ꯭ꯔꯤꯛ ꯑꯁꯤꯒꯤ ꯗꯤꯄꯨꯇꯤ ꯀꯃꯤꯁꯅꯔ ꯍꯅꯥ ꯀꯥꯃꯩ ꯌꯥꯎꯅ ꯄꯥꯡꯊꯣꯛꯈ꯭ꯔꯦ꯫ ꯗꯤꯁꯇ꯭ꯔꯤꯛ ꯍꯦꯜꯊ ꯁꯣꯁꯥꯏꯇꯤ ꯊꯧꯕꯥꯜꯅ ꯁꯤꯜꯂꯒ ꯄꯥꯡꯊꯣꯛꯈꯤꯕ ꯊꯧꯔꯝ ꯑꯗꯨꯗ ꯊꯧꯕꯥꯜ ꯗꯤꯁꯇ꯭ꯔꯤꯛꯇ ꯂꯩꯔꯤꯕ ꯑꯁꯥ ꯋꯥꯔꯀꯔꯁꯤꯡ, ꯗꯤꯁꯇ꯭ꯔꯤꯛ ꯍꯦꯜꯊ ꯁꯣꯁꯥꯏꯇꯤ ꯊꯧꯕꯥꯜꯒꯤ ꯆꯦꯌꯔꯃꯦꯟꯁꯨ ꯑꯣꯏꯔꯤꯕ DC Thoubal ꯍꯅꯥ ꯀꯥꯃꯩ, ꯊꯧꯕꯥꯜ ꯗꯤꯁꯇ꯭ꯔꯤꯛꯀꯤ CMO doctor Y ꯅꯣꯀꯨꯜ, ꯊꯧꯕꯥꯜ district family welfare officer doctor KH ꯇ꯭ꯔꯁꯇꯤꯅꯆꯤꯡꯕ ꯃꯤꯑꯣꯏ ꯀꯌꯥꯅ ꯁꯔꯨꯛ ꯌꯥꯈꯤ꯫ ꯑꯁꯥ ꯀꯟꯚꯦꯟꯁꯟ ꯑꯗꯨꯒꯤ ꯁꯔꯨꯛ ꯑꯃ ꯑꯣꯏꯅ ꯗꯤꯁꯇ꯭ꯔꯤꯛ ꯑꯁꯤꯒꯤ ꯃꯅꯨꯡꯗ ꯂꯩꯔꯤꯕ ꯑꯁꯥ ꯋꯥꯔꯀꯔ 266ꯀꯤ ꯃꯊꯧꯗ ꯄꯨꯛꯅꯤꯡ ꯆꯪꯕ ꯑꯁꯥ ꯋꯥꯔꯀꯔ 10 ꯈꯟꯒꯠꯇꯨꯅ ꯁꯦꯜ ꯑꯃꯗꯤ ꯁꯥꯔꯇꯤꯐꯤꯀꯦꯠꯁꯤꯡ ꯄꯤꯗꯨꯅ ꯄꯨꯛꯅꯤꯡ ꯊꯧꯒꯠꯈꯤ꯫ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ DC ꯍꯅꯥ ꯀꯥꯃꯩꯅ ꯐꯣꯡꯗꯣꯛꯈꯤꯕꯗ, ꯑꯁꯥꯁꯤꯡꯅ ꯀꯠꯊꯣꯛꯄ ꯑꯃꯒ ꯂꯣꯏꯅꯅ ꯄꯥꯡꯊꯣꯛꯂꯤꯕ ꯊꯕꯛ ꯊꯧꯔꯝꯁꯤꯡ ꯑꯁꯤ ꯊꯥꯒꯠꯇꯕ ꯉꯝꯗꯦ꯫ ꯗꯣꯛꯇꯔꯁꯤꯡꯅ ꯍꯣꯁꯄꯤꯇꯥꯜꯗ ꯊꯕꯛ ꯇꯧꯔꯤꯕ ꯑꯗꯨꯒꯨꯝꯅ ꯑꯁꯥ ꯋꯥꯔꯀꯔꯁꯤꯡꯅꯁꯨ ꯂꯩꯀꯥꯏ ꯑꯃꯗꯤ ꯈꯨꯡꯒꯪꯒꯤ ꯃꯅꯨꯡ ꯍꯟꯖꯤꯟꯕ ꯃꯐꯝꯁꯤꯡꯗ ꯆꯠꯇꯨꯅ ꯍꯦꯜꯊ ꯁꯦꯛꯇꯔꯗ ꯆꯥꯎꯅ ꯊꯕꯛ ꯄꯥꯡꯊꯣꯛꯂꯤ꯫ ꯂꯣꯏꯅꯅ ꯑꯁꯥ ꯋꯥꯔꯀꯔꯁꯤꯡ ꯑꯁꯤ ꯍꯣꯁꯄꯤꯇꯥꯜꯗ ꯄꯦꯁꯦꯟꯠꯁꯤꯡꯒ ꯅꯛꯅꯅ ꯂꯩꯕ ꯃꯤꯑꯣꯏꯁꯤꯡꯁꯨ ꯑꯣꯏꯔꯤꯕꯅꯤ꯫ ꯍꯣꯁꯄꯤꯇꯥꯜꯒꯤ ꯃꯤꯠꯌꯦꯡꯐꯝ ꯑꯁꯤ ꯑꯁꯥꯁꯤꯡꯗ ꯑꯣꯏꯕ ꯃꯔꯝꯅ ꯑꯐꯕ ꯊꯕꯛ ꯊꯧꯔꯝ ꯈꯨꯗꯤꯡꯃꯛ ꯑꯁꯥꯁꯤꯡꯅ ꯆꯣꯛꯊꯕ ꯅꯥꯏꯗꯅ ꯄꯥꯡꯊꯣꯛꯄꯤꯌꯨ꯫ ꯑꯁꯥꯁꯤꯡ ꯑꯁꯤ ꯁꯦꯜ ꯊꯨꯝꯒꯤ ꯃꯇꯥꯡꯗ ꯑꯋꯥꯕ ꯈꯔꯗꯤ ꯃꯥꯌꯣꯛꯅꯔꯒ ꯆꯠꯂꯤ, ꯑꯗꯨꯕꯨ ꯗꯤꯁꯇ꯭ꯔꯤꯛ ꯍꯦꯜꯊ ꯁꯣꯁꯥꯏꯇꯤꯒ ꯇꯥꯟꯅꯔꯒ ꯑꯁꯥꯁꯤꯡꯒꯤ ꯄꯤꯐꯝ ꯊꯣꯛꯄ ꯁꯦꯂꯔꯤꯁꯨ ꯄꯤꯅꯕ ꯍꯣꯠꯅꯒꯅꯤ ꯍꯥꯏꯅ DC ꯍꯅꯥ ꯀꯥꯃꯩꯅ ꯊꯥꯖꯕ ꯄꯤꯈꯤ꯫ ꯑꯁꯥꯁ ꯃꯌꯥꯝꯁꯦ ꯑꯩꯒꯤ ꯑꯦꯛꯁꯄꯤꯔꯤꯌꯦꯟꯁꯁꯤꯗ ꯗꯣꯛꯇꯔꯁꯇꯒꯤ ꯍꯦꯟꯅ ꯅꯣꯂꯦꯖꯦꯕꯜ ꯑꯣꯏꯌꯦ ꯍꯥꯏꯕꯗꯨ ꯑꯩꯗꯤ ꯑꯗꯨꯝ ꯍꯥꯏꯅꯤꯡꯉꯦ꯫ ꯕꯤꯀꯣꯖ ꯑꯅꯥꯕꯒꯤ the close communication, closely, close knittedly ꯊꯕꯛ ꯁꯨꯕꯁꯦ ꯑꯁꯥꯁ ꯃꯌꯥꯝꯅꯦ꯫ ꯑꯗꯨꯅ ꯅꯣꯏꯒꯤ ꯑꯐꯕ ꯊꯕꯛꯁꯦ ꯇꯣꯛꯄꯤꯒꯅꯨ꯫ Face of the district hospitalꯁꯦ ꯅꯣꯏ ꯑꯣꯏꯌꯦ ꯍꯥꯏꯕꯗꯨ ꯍꯥꯏꯖꯒꯦ꯫ And we will continue to work together. Health care sectorꯁꯤꯗ ꯃꯔꯨ ꯑꯣꯏꯅ ꯚꯦꯔꯤ ꯏꯝꯄꯣꯔꯇꯦꯟ ꯑꯣꯏꯕ ꯅꯣꯏꯒꯤ ꯀꯣꯟꯇ꯭ꯔꯤꯕ꯭ꯌꯨꯁꯟꯁꯦ ꯌꯥꯝ ꯏꯝꯄꯣꯔꯇꯦꯟ ꯑꯣꯏꯌꯦ꯫ ꯊꯕꯛ ꯁꯨꯕ ꯃꯇꯝꯗ with humbleness, with gentleness, with pure heart ꯑꯩꯈꯣꯏꯅ ꯊꯕꯛ ꯁꯨꯔꯁꯦ ꯍꯥꯏꯕꯗꯨ ꯍꯥꯏꯖꯒꯦ꯫